ꯇꯥꯡꯈꯨꯜꯒꯤ ꯌꯨꯝꯗ ꯀꯨꯀꯤꯁꯤꯡꯅ ꯑꯦꯇꯦꯛ ꯇꯧꯔꯛꯄ ꯍꯥꯏꯕꯁꯤꯁꯨ ꯏꯔꯥꯏ ꯂꯥꯏꯅ ꯇꯧꯕ ꯄꯣꯠ ꯅꯠꯇꯦꯕ꯫ ꯑꯗꯨꯅ ꯚꯥꯔꯠ ꯁꯔꯀꯥꯔꯅ ꯊꯥꯗꯣꯛꯄ ꯚꯥꯔꯠ ꯈꯨꯟꯅꯦꯛꯀꯤ ꯂꯥꯟꯃꯤ, ꯚꯥꯔꯠ ꯁꯔꯀꯥꯔꯅ ꯄ꯭ꯔꯣꯇꯦꯛꯁꯟ ꯄꯤꯔꯒ ꯂꯩꯕ, ꯄꯦꯇ꯭ꯔꯣꯅꯥꯏꯖ ꯇꯧꯔꯒ ꯂꯩꯕ, ꯁꯧꯒꯠꯂꯒ ꯂꯩꯕ ꯀꯨꯀꯤ ꯂꯥꯜꯍꯧꯕꯁꯤꯡꯗꯣ, ꯃꯗꯨꯗ ꯃꯣꯏ ꯒ꯭ꯔꯤꯟ ꯁꯤꯒꯅꯦꯜ ꯄꯤꯔꯝꯕꯁꯨ ꯌꯥꯏꯀꯣ, ꯑꯩꯈꯣꯏ ꯈꯪꯗꯦ, ꯕꯠ ꯆꯤꯡꯅꯗꯕꯗꯤ ꯉꯝꯗꯦ꯫ ꯑꯗꯨꯅ ꯃꯁꯤ ꯏꯔꯥꯏ ꯂꯥꯏꯅ ꯐꯠ ꯂꯥꯎꯅ ꯊꯣꯛꯂꯛꯏꯕꯁꯤ ꯗꯤꯖꯥꯏꯟꯗꯨꯒꯤ, ꯍꯧꯖꯤꯛ ꯂꯩꯔꯤꯕ ꯃꯅꯤꯄꯨꯔꯒꯤ ꯍꯧꯖꯤꯛꯀꯤ ꯂꯩꯔꯤꯕ ꯀꯣꯟꯐ꯭ꯂꯤꯛꯁꯤꯒꯤ ꯗꯤꯖꯥꯏꯟꯗꯨꯒꯤ ꯄꯥꯔꯠ ꯑꯃꯅꯤ ꯍꯥꯏꯗꯅ ꯑꯩꯈꯣꯏꯅ ꯂꯧꯐꯝ ꯊꯣꯛꯏ꯫ ꯃꯁꯤ ꯏꯔꯥꯏ ꯂꯥꯏꯕ ꯄꯣꯠ ꯑꯃ ꯅꯠꯇꯦ꯫ ꯑꯗꯨꯅ ꯀꯨꯀꯤ ꯂꯥꯜꯍꯧꯕꯁꯤꯡꯁꯤ ꯚꯥꯔꯠ ꯁꯔꯀꯥꯔꯅ ꯌꯣꯛꯈꯠꯂꯒ ꯊꯝꯃꯤꯉꯩ, ꯃꯣꯏ ꯃꯌꯥꯝꯁꯤꯡꯁꯤ ꯂꯩꯔꯤꯉꯩꯗꯤ ꯃꯅꯤꯄꯨꯔꯗ ꯄꯤꯁꯁꯤ ꯁꯨꯡꯂꯩ ꯂꯩꯔꯣꯏ꯫ ꯃꯔꯝꯗꯤ ꯀꯩꯒꯤꯅꯣ ꯍꯥꯏꯀꯥꯟꯗ, ꯃꯣꯏꯅ ꯀꯔꯝ ꯀꯥꯟꯗ ꯅꯣꯡꯃꯩ ꯀꯥꯞꯅꯤ, ꯀꯔꯝ ꯀꯥꯟꯗ ꯀꯥꯞꯄꯣꯏ ꯍꯥꯏꯕꯁꯦ ꯚꯥꯔꯠ ꯁꯔꯀꯥꯔꯗ ꯀꯟꯇ꯭ꯔꯣꯜꯗ ꯂꯩꯕ ꯄꯣꯠꯅꯦ꯫ MPꯒꯤ ꯏꯂꯦꯛꯁꯟ ꯇꯧꯕ ꯃꯇꯝꯗ ꯅꯣꯡꯃꯩ ꯀꯥꯞꯄ꯭ꯔꯥ ꯀꯥꯞꯇꯦ, ꯃꯣꯏ ꯂꯦꯞꯄꯒ ꯂꯩꯀꯣ, ꯏꯂꯦꯛꯁꯟ ꯂꯣꯏꯗ꯭ꯔꯤꯐꯥꯎ꯫ ꯑꯗꯨꯅ ꯍꯧꯖꯤꯛꯁꯨ ꯃꯅꯤꯄꯨꯔꯒꯤ ꯒꯚꯔꯟꯃꯦꯟ ꯂꯩꯔꯛꯏꯕꯁꯦ, ꯃꯁꯤꯗꯁꯨ ꯉꯁꯥꯏꯒꯤ ꯃꯅꯨꯡꯗꯒꯤ, ꯑꯗꯨꯅꯅꯤ ꯉꯁꯥꯏꯒꯤ ꯀꯩꯅꯣꯅ, MP ꯑꯣꯖꯥ ꯕꯤꯃꯣꯜꯅꯁꯨ ꯉꯁꯥꯏꯒꯤ ꯍꯣꯜꯁꯤꯒꯤ ꯄꯣꯠꯁꯦ, ꯁꯣꯁꯤ ꯀꯩꯅꯣꯅ, ꯁꯦꯟꯇꯔꯅ ꯇꯧꯕꯅꯤ, ꯑꯗꯨꯒ ꯆꯤꯐ ꯃꯤꯅꯤꯁꯇꯔ ꯕꯤꯔꯦꯟꯁꯤꯗꯤ ꯐꯁꯥꯠꯅꯦꯅ ꯇꯣꯏꯅ ꯍꯥꯏꯔꯤꯗꯣ, ꯃꯥꯗꯤ ꯃꯃꯥꯡꯗ ꯊꯝꯃꯒ, ꯎꯁꯤꯟ ꯑꯣꯏꯅ ꯊꯝꯃꯒ ꯑꯣꯄꯔꯦꯁꯅꯦꯜ ꯂꯦꯚꯦꯜꯗꯨꯅ ꯗꯦꯜꯂꯤꯅ ꯇꯧꯕꯅꯤ꯫ ꯑꯗꯨꯅ ꯃꯁꯤꯒꯤ ꯑꯍꯣꯡꯕꯁꯤ ꯂꯩꯇ꯭ꯔꯒꯗꯤ, ꯈꯔ ꯃꯥꯏꯅꯔ ꯆꯦꯟꯖꯦꯁ ꯈꯔ ꯅꯠꯇꯅ ꯃꯅꯤꯄꯨꯔ ꯑꯍꯣꯡꯕ ꯂꯥꯛꯑꯣꯏ ꯍꯥꯏꯕꯁꯤꯒꯤ ꯄꯣꯏꯟꯗꯨ, ꯃꯗꯨꯒꯤ ꯃꯔꯝꯅꯦꯕ ꯑꯗꯨꯗ ꯄꯜꯂꯤꯕꯁꯦ꯫ ꯑꯗꯨꯒ ꯑꯗꯨꯅꯅꯤ ꯉꯁꯥꯏꯒꯤ ꯃꯁꯤꯒꯤ ꯁ꯭ꯇꯦꯠꯅ, ꯑꯣꯊꯣꯔꯤꯇꯤꯅ ꯃꯥꯏ ꯑꯦꯁꯔꯠ ꯇꯧ, ꯄꯨꯂꯤꯁꯀꯤ ꯂꯩꯕ ꯀꯃꯥꯟꯗꯣ ꯐꯣꯔꯁꯦꯁ, 29, 39,000 ꯁ꯭ꯇꯦꯠ ꯐꯣꯔꯁꯦꯁ ꯂꯩꯔꯤꯕꯁꯦ, ꯁ꯭ꯇꯦꯠ ꯒꯚꯔꯟꯃꯦꯟꯠꯀꯤ ꯐꯣꯔꯁꯦꯁꯅꯤ, ꯂꯣ ꯑꯦꯟ ꯑꯣꯔꯗꯔꯁꯤ ꯁ꯭ꯇꯦꯠ ꯁꯕꯖꯦꯛꯅꯤ꯫ ꯑꯗꯨꯅ ꯃꯅꯤꯄꯨꯔꯒꯤ ꯄꯨꯂꯤꯁ ꯀꯃꯥꯟꯗꯣꯅ ꯑꯩꯈꯣꯏꯒꯤ ꯇꯥꯡꯈꯨꯜ ꯀꯨꯀꯤ ꯈꯛꯇꯅ ꯑꯩꯈꯣꯏ ꯆꯨꯔꯆꯥꯟꯄꯨꯔꯗ ꯂꯩꯒꯗꯧꯅꯤ, ꯏꯝꯐꯥꯜꯗꯅ ꯃꯩꯇꯩ ꯂꯩꯒꯗꯧꯅꯤ ꯍꯥꯏꯕꯁꯤ, ꯃꯣꯔꯦꯗꯅ ꯑꯗꯨ ꯆꯪꯕ ꯌꯥꯔꯣꯏ ꯍꯥꯏꯕꯁꯤ ꯉꯁꯥꯏ ꯁ꯭ꯇꯦꯠ ꯑꯦꯗꯃꯤꯅꯤꯁꯇ꯭ꯔꯦꯇꯤꯞꯀꯤ ꯄꯨꯂꯤꯁꯀꯤ ꯐꯪꯁꯟꯒꯤ ꯊꯨꯒꯥꯏꯔꯤꯅꯦꯕ꯫ ꯑꯗꯨꯅ ꯁꯤꯒꯤ ꯑꯩꯈꯣꯏꯒꯤ ꯃꯁꯥꯃꯛꯀꯤ ꯁ꯭ꯇꯦꯠꯀꯤ ꯑꯦꯗꯃꯤꯅꯤꯁꯇ꯭ꯔꯦꯇꯤꯞ ꯐꯪꯁꯟ, ꯔꯣꯜ ꯑꯦꯟ ꯔꯦꯁꯄꯣꯟꯁꯤꯕꯤꯂꯤꯇꯤꯗꯨꯐꯥꯎꯗ ꯉꯥꯛꯄ ꯉꯝꯗ꯭ꯔꯒ, ꯁꯤꯚꯤꯂꯤꯌꯟꯒꯤ ꯄꯣꯄꯨꯂꯦꯁꯟ, ꯁꯤꯚꯤꯂꯤꯌꯟꯒꯤ ꯃꯥꯒꯤ ꯂꯥꯏꯐ ꯉꯥꯛꯄ ꯉꯝꯅꯤ ꯍꯥꯏꯕꯁꯤꯗꯤ ꯌꯥꯔꯣꯏ꯫ ꯑꯗꯨꯅ ꯁꯣꯝꯗꯅ ꯀꯨꯀꯤꯒ ꯑꯁꯥꯝ ꯔꯥꯏꯐꯜꯒ ꯁꯦꯀ꯭ꯌꯨꯔꯤꯇꯤ ꯐꯣꯔꯁꯦꯁꯀ ꯀꯣꯑꯣꯔꯗꯤꯅꯦꯇꯦꯠ ꯃꯣꯏ ꯄꯣꯠꯁꯤ ꯂꯩꯕꯗꯨꯅ ꯉꯁꯥꯏꯒꯤ ꯎꯈ꯭ꯔꯨꯜꯗꯁꯨ ꯑꯩꯈꯣꯏꯅ ꯌꯥꯝꯅ ꯇꯣꯏꯅ ꯃꯩꯇꯩꯁꯤꯡꯅ ꯍꯥꯏꯕꯗ ꯀꯥꯟꯗ ꯑꯁꯥꯝ ꯔꯥꯏꯐꯜ ꯀꯨꯀꯤꯅ ꯑꯦꯇꯦꯛ ꯇꯧꯕ ꯈꯨꯗꯤꯡꯃꯛꯇ ꯑꯁꯥꯝ ꯔꯥꯏꯐꯜꯅ ꯌꯦꯡꯉꯒ ꯂꯩꯔꯦ, ꯌꯦꯡꯉꯒ ꯂꯩꯔꯦ, ꯌꯦꯡꯉꯒ ꯂꯩꯔꯦ ꯍꯥꯏꯕꯁꯦ ꯍꯧꯖꯤꯛꯁꯨ ꯎꯈ꯭ꯔꯨꯜꯗ ꯇꯥꯡꯈꯨꯜ ꯅꯨꯄꯤ ꯃꯌꯥꯝꯅ ꯊꯣꯛꯂꯛꯑꯀꯥꯟꯗ ꯑꯁꯥꯝ ꯔꯥꯏꯐꯜꯅ ꯇ꯭ꯔꯥꯟꯁꯄꯣꯔꯇꯦꯁꯟ ꯇꯧꯏ, ꯑꯗꯨꯅ ꯀꯨꯀꯤ ꯂꯥꯜꯍꯧꯕ ꯄꯨꯊꯣꯛ ꯄꯨꯁꯤꯟ ꯇꯧꯔꯦꯅ ꯍꯥꯏꯔꯤꯕꯁꯤ ꯁꯦꯝ ꯃꯥꯒꯤ ꯁꯦꯝ ꯐꯦꯅꯣꯃꯦꯅꯟꯁꯤ, ꯃꯁꯤ ꯄꯣꯠꯁꯤ ꯊꯣꯛꯂꯛꯏꯁꯤꯅꯦꯕ꯫ ꯑꯗꯨꯅ ꯃꯁꯤꯁꯤ ꯏꯔꯥꯏ ꯂꯥꯏꯕ ꯄꯣꯠ ꯅꯠꯇꯦ, ꯃꯁꯤ ꯗꯤꯖꯥꯏꯟ ꯇꯧꯕ ꯄꯣꯠ ꯑꯃ ꯑꯣꯏꯒꯅꯤ ꯍꯥꯏꯕꯁꯤ ꯑꯩꯈꯣꯏꯅ ꯃꯨꯟꯅ ꯌꯦꯡꯉꯀꯥꯟꯗ, ꯃꯁꯤ ꯑꯩꯈꯣꯏꯅ ꯈꯪꯃꯤꯟꯅꯕ ꯑꯃ ꯆꯪꯉꯤ꯫ ꯑꯗꯨꯕꯨ ꯈ꯭ꯋꯥꯏꯗꯒꯤ ꯃꯦꯆꯨꯔꯤꯇꯤ ꯂꯩꯕꯗꯤ ꯉꯁꯥꯏꯒꯤ ꯅꯥꯒꯥ ꯄꯣꯂꯤꯇꯤꯀꯦꯜ ꯃꯥꯒꯤ ꯂꯤꯗꯔꯁꯤꯞꯀꯤ MLAꯁꯤꯡꯒꯤ, ꯏꯚꯟ ꯀꯨꯀꯤꯁꯤ ꯃꯔꯛꯇꯒꯤꯁꯨ ꯃꯁꯤꯒꯤ ꯄꯣꯠꯁꯤ ꯇꯧꯕ ꯌꯥꯗꯦ ꯍꯥꯏꯗꯅ ꯉꯁꯥꯏꯒꯤ ꯑꯃ ꯂꯥꯛꯏꯕꯁꯦ ꯁꯨꯃꯥꯏꯅ꯫